ꯑꯍꯥꯟꯕꯗꯗꯤ ꯎꯖꯕꯦꯛ ꯀꯖꯥꯛ ꯍꯥꯏꯔꯒ ꯑꯩꯒꯤ ꯋꯥꯈꯜꯁꯤꯗ ꯂꯝꯁꯦ ꯌꯥꯝꯅ ꯑꯟꯗꯔ ꯗꯦꯕꯂꯞ ꯀꯟꯇ꯭ꯔꯤ ꯑꯣꯏꯔꯝꯒꯗ꯭ꯔꯥ ꯁꯨꯝ ꯈꯟꯖꯩꯌꯦꯕꯀꯣ꯫ ꯑꯗꯨꯒ ꯆꯠꯂꯒꯗꯤ ꯌꯥꯝꯅ ꯏꯪ ꯆꯤꯛꯄ, ꯌꯥꯝ ꯅꯨꯡꯉꯥꯏꯕ, ꯑꯗꯨꯒ ꯃꯤꯁꯨ ꯑꯩꯒꯤ ꯃꯣꯠꯇꯗꯤ ꯑꯗꯨꯝ ꯐꯅ ꯎꯏ, ꯂꯝꯗꯣ ꯈꯔꯗꯤ ꯏꯪꯉꯤ, ꯑꯗꯨꯒ ꯄꯨꯂꯤꯁ ꯍꯥꯏꯕ ꯖꯥꯠꯁꯦ ꯑꯝꯇ ꯎꯈꯤꯗ꯭ꯔꯦ꯫ ꯑꯗꯨꯛ ꯆꯥꯎꯕ ꯑꯦꯌꯥꯔꯄꯣꯔꯠꯇꯣ, ꯑꯗꯨꯛ ꯆꯥꯎꯕ ꯀꯖꯥꯀꯤꯁꯇꯥꯟꯒꯤ ꯃꯣꯏꯒꯤ ꯀꯦꯄꯤꯇꯦꯜ ꯁ꯭ꯇꯦꯠꯇ ꯂꯩꯕ ꯃꯣꯏꯒꯤ ꯑꯦꯌꯥꯔꯄꯣꯔꯠꯁꯦ ꯄꯨꯂꯤꯁ ꯑꯃ ꯎꯗꯦꯕ ꯑꯩ꯫ ꯄꯨꯂꯤꯁ ꯑꯃꯕꯨ ꯎꯗꯦ꯫ ꯑꯗꯨꯅ ꯇꯥꯛꯄꯗꯤ ꯀ꯭ꯔꯥꯏꯝ ꯂꯩꯇꯕ ꯂꯝꯅꯤ꯫ ꯑꯗꯨꯒ ꯑꯩ ꯄꯨꯟꯁꯤꯗ ꯃꯔꯁꯤꯗꯤꯁ ꯕꯦꯟꯁꯀ ꯇꯣꯡꯉꯛꯇꯦꯕꯀꯣ, ꯇꯦꯁꯂꯥꯒꯁꯨ ꯇꯣꯡꯉꯛꯇꯦꯕ꯫ ꯎꯖꯕꯦꯀꯤꯁꯇꯥꯟꯗ ꯃꯔꯁꯤꯗꯤꯁ ꯕꯦꯟꯁꯇꯣ ꯇꯦꯛꯁꯤ ꯆꯦꯟ ꯂꯩꯔꯝꯃꯦ꯫ ꯑꯁ, ꯑꯩꯅ ꯇꯣꯡꯉꯛꯄ ꯃꯔꯁꯤꯗꯤꯁ ꯕꯦꯟꯁꯁꯦꯀꯣ, ꯑꯗꯩ ꯀꯖꯥꯀꯤꯁꯇꯥꯟꯗ ꯇꯦꯁꯂꯥꯁꯦ ꯇꯦꯛꯁꯤ ꯆꯦꯜꯂꯤ꯫ ꯏꯀꯣꯅꯣꯃꯤꯗꯤ ꯏꯟꯗꯤꯌꯥꯅ ꯑꯗꯨꯝ ꯍꯦꯜꯂꯝꯒꯅꯤ, ꯕꯠ ꯂꯝꯁꯦ ꯌꯥꯝ ꯁꯤꯁꯇꯦꯝ ꯅꯥꯏꯅ, ꯌꯥꯝ ꯏꯪꯅ ꯆꯤꯛꯅ ꯂꯩꯕ, ꯑꯗ ꯄꯣꯄꯨꯂꯦꯁꯟꯁꯨ ꯄꯨꯡꯋꯥꯡ ꯋꯥꯡꯗꯦ, ꯑꯗꯨꯒꯨꯝꯕ ꯂꯝ ꯑꯃꯅꯤ꯫ ꯑꯗꯣ ꯉꯁꯥꯏ ꯅꯨꯄꯥ ꯃꯆꯥ ꯑꯃꯁꯨ ꯍꯪꯕꯤꯈꯤ, ꯃꯦꯗꯤꯀꯦꯜ ꯈꯜꯂ ꯃꯇꯨꯡꯗ ꯑꯩ ꯀꯗꯥꯏ ꯆꯠꯀꯅꯤ ꯍꯥꯏꯕ, ꯃꯣꯏ ꯃꯌꯥꯝ ꯑꯃ ꯍꯥꯏꯈ꯭ꯔꯦꯀꯣ꯫ ꯕꯠ ꯑꯩꯅ ꯍꯧꯖꯤꯛ ꯃꯦꯗꯤꯀꯦꯜ ꯊꯥꯒꯗꯕ ꯑꯉꯥꯡ ꯌꯥꯎꯔꯝ ꯇꯥꯔꯒꯗꯤ, ꯃꯊꯪ ꯆꯍꯤ ꯊꯥꯒꯦ ꯀ ꯍꯥꯏꯕ ꯑꯉꯥꯡ ꯌꯥꯎ ꯇꯥꯔꯒꯗꯤ, ꯑꯩꯅ ꯍꯥꯏꯖꯅꯤꯡꯉꯤꯁꯤ, ꯍꯟꯗꯛ ꯑꯩꯒꯤ ꯃꯄꯥꯟ ꯂꯝꯗ ꯂꯩꯕ ꯑꯉꯥꯡ ꯅꯨꯄꯤ ꯃꯆꯥ, ꯍꯥꯏꯗꯤ ꯅꯣꯟ ꯃꯅꯤꯄꯨꯔꯤ ꯍꯥꯏꯇꯥꯔꯦꯀꯣ, ꯑꯗ ꯃꯣꯏꯅ ꯃꯦꯗꯤꯀꯦꯜ ꯄ꯭ꯔꯤꯄꯦꯌꯔ ꯇꯧꯕꯁꯦ ꯍꯟꯗꯛꯀꯤ ꯀ꯭ꯋꯦꯁꯟꯁꯦ ꯈꯜꯂꯦ ꯃꯣꯏ, "ꯃꯦꯗꯥꯝ, ꯀꯩꯁꯨ ꯂꯨꯗꯦ" ꯍꯥꯏ꯫ ꯃꯣꯏꯅ ꯍꯥꯏꯕꯗ ꯇꯦꯛꯁ ꯕꯨꯛꯁꯦ ꯐꯖꯅ ꯄꯥꯕ ꯃꯇꯝꯗ ꯈꯜꯂꯣꯏꯗꯕ ꯃꯔꯝ ꯂꯩꯇꯦ ꯍꯥꯏꯕ꯫ ꯑꯗ ꯅꯣꯏꯅ ꯒꯚꯔꯟꯃꯦꯟꯠꯅ ꯄꯤꯔꯤꯕ NCERTꯒꯤ ꯇꯦꯛꯁ ꯕꯨꯛꯁꯤꯅ ꯃꯜꯂꯤꯈꯣꯏ ꯃꯦꯗꯤꯀꯦꯜ ꯈꯜꯂꯅꯤ꯫ ꯁꯤꯅ ꯑꯗꯨꯝ ꯍꯟꯅ ꯂꯩꯔꯤꯈꯣꯏ ꯑꯩꯈꯣꯏ ꯃꯦꯗꯤꯀꯦꯜ ꯁꯨꯡꯈꯟ ꯈꯜꯂꯔꯣꯏ꯫ ꯑꯗ ꯂꯥꯏꯔꯤꯛ ꯄꯥꯕꯗ ꯇꯦꯛꯁ ꯕꯨꯛ ꯐꯖꯅ ꯄꯥꯕꯤꯕ, ꯑꯗꯩꯗꯤ ꯑꯩꯈꯣꯏꯒꯤ ꯍꯧꯈꯤꯕ ꯆꯍꯤ ꯄ꯭ꯔꯤꯄꯦꯔꯦꯁꯟꯁꯦꯀꯣ, ꯍꯧꯈꯤꯕ ꯀ꯭ꯂꯥꯁ 6, 7, 8, 9ꯒꯤ ꯂꯥꯏꯔꯤꯛ, 6ꯇꯩꯅ 10 ꯐꯥꯎꯀꯤ ꯂꯥꯏꯔꯤꯛꯁꯦ ꯍꯥꯟꯅ ꯐꯖꯅ ꯔꯤꯚꯤꯖꯟ ꯆꯠꯂ ꯃꯇꯨꯡꯗ, ꯀ꯭ꯂꯥꯁ 11, 12ꯀꯤ ꯄꯣꯔꯁꯟꯁꯦ ꯑꯃꯨꯛ ꯔꯤꯚꯤꯖꯟ ꯆꯠꯂ ꯃꯇꯨꯡꯗ, ꯀꯣꯆꯤꯡꯁꯦ ꯃꯈꯜ ꯑꯅꯤ ꯊꯣꯛꯅ ꯌꯥꯎꯒꯗꯧꯕꯅꯦꯕ꯫ ꯃꯄꯥꯟ ꯂꯝꯒꯤ ꯑꯣꯖꯥꯅ ꯇꯥꯛꯄ ꯑꯃꯒ, ꯃꯅꯤꯄꯨꯔ ꯑꯣꯖꯥꯅ ꯇꯥꯛꯄ ꯑꯃꯒ, ꯁꯤꯒꯤ ꯑꯅꯤꯁꯦ ꯄꯨꯜꯂꯒ ꯑꯩꯈꯣꯏ ꯆꯠꯂꯒꯗꯤ ꯌꯥꯝꯅ ꯃꯥꯏ ꯄꯥꯛꯄꯒꯤ ꯆꯥꯟꯁꯁꯨ ꯂꯩꯒꯅꯤ꯫ ꯑꯗꯨꯒ ꯍꯧꯖꯤꯛ ꯀ꯭ꯋꯥꯂꯤꯐꯥꯏ ꯑꯣꯏꯔꯕ ꯑꯉꯥꯡꯁꯤꯡꯅ ꯆꯠꯀꯗꯣꯏꯁꯦ, ꯑꯩꯅ ꯍꯥꯏꯖꯔꯤꯁꯤ, ꯗꯣꯛꯇꯔꯁꯤ ꯌꯥꯝ ꯅꯣꯕꯜ ꯑꯣꯏꯕ ꯄ꯭ꯔꯣꯐꯦꯁꯟꯅꯤ, ꯊꯃꯣꯏꯅ ꯅꯨꯡꯁꯤꯔ ꯆꯠꯀꯗꯧꯕꯅꯤ꯫ ꯃꯅꯤꯄꯨꯔꯗ ꯑꯉꯥꯡ 500, 600ꯇꯤ ꯆꯍꯤ ꯈꯨꯗꯤꯡꯒꯤ ꯃꯦꯗꯤꯀꯦꯜ ꯇꯝꯃꯦ꯫ ꯃꯅꯤꯄꯨꯔꯗ, ꯏꯟꯗꯤꯌꯥꯗ ꯇꯝꯕꯒ ꯃꯄꯥꯟ ꯇꯝꯕꯒ ꯄꯨꯜꯂꯒ ꯃꯤꯅꯤꯃꯝ ꯑꯉꯥꯡ 600ꯇꯤ ꯇꯝꯃꯦꯕ꯫ ꯑꯗꯨꯅ ꯇꯥꯛꯄꯗꯤ ꯆꯍꯤ ꯈꯨꯗꯤꯡꯒꯤ ꯑꯉꯥꯡ 600, 600ꯁꯦ ꯃꯦꯗꯤꯀꯦꯜ ꯄꯥꯁ ꯇꯧꯔ ꯊꯣꯛꯂꯛꯀꯗꯣꯏꯅꯦꯕ꯫ ꯑꯩꯈꯣꯏ ꯄꯤꯛꯈ꯭ꯔꯕ ꯃꯅꯤꯄꯨꯔꯁꯤꯗ ꯍꯣꯁꯄꯤꯇꯥꯜ 200, 300 ꯂꯩꯕ ꯅꯠꯇꯦꯕꯀꯣ꯫ MBBSꯅ ꯁꯔꯨꯛꯁꯦ ꯁꯨꯝ ꯌꯥꯝꯈꯠꯂꯛ ꯇꯥꯔꯒꯗꯤ ꯄꯣꯁ ꯑꯃ ꯀꯧꯕꯗ ꯗꯣꯛꯇꯔ ꯃꯌꯥꯝ, ꯄꯣꯁ ꯑꯃ ꯀꯧꯕꯗ ꯗꯣꯛꯇꯔ 100, 200 ꯑꯦꯄ꯭ꯂꯥꯏ ꯇꯧꯔꯛꯑꯦ ꯍꯥꯏꯕ꯫ ꯑꯗꯨꯅ ꯍꯧꯖꯤꯛ ꯑꯩꯈꯣꯏꯅ ꯇꯧꯔꯛꯀꯗꯣꯏꯁꯤꯗꯤ ꯂꯝꯖꯦꯟ ꯇꯥꯟꯅꯕ ꯑꯃ ꯌꯥꯎꯔꯛꯀꯗꯣꯏꯅꯦꯕ꯫ ꯑꯗꯨꯅ ꯌꯥꯔꯤꯃꯈꯩꯗꯤ ꯁꯨꯄꯔ ꯁ꯭ꯄꯦꯁꯤꯌꯦꯂꯤꯁ ꯑꯣꯏꯅꯕ ꯍꯣꯠꯅꯕꯤꯕ꯫ ꯑꯗꯨꯒ ꯍꯧꯖꯤꯛ ꯃꯅꯤꯄꯨꯔꯗ ꯃꯌꯥꯝꯅ ꯍꯥꯏꯅꯔꯤꯁꯦ, ꯈꯤꯇꯪ ꯑꯅꯥꯕ ꯈꯤꯇꯪ ꯂꯨꯔꯗꯤ ꯒꯨꯍꯥꯇꯤꯐꯥꯎ ꯆꯠꯂꯨꯕꯅ ꯐꯩ ꯍꯥꯏꯕꯁꯦ, ꯁꯤꯒꯤ ꯄꯣꯠꯁꯤꯃ ꯑꯩꯈꯣꯏꯅ ꯊꯨꯒꯥꯏꯁꯦꯕꯀꯣ꯫ ꯑꯩꯅ ꯏꯟꯈꯠꯂꯛꯄ ꯑꯉꯥꯡꯁꯤꯡꯗ ꯍꯥꯏꯅꯤꯡꯉꯤꯁꯦ, ꯑꯩꯈꯣꯏꯗꯤ ꯍꯦꯟꯅ ꯐꯕ ꯗꯣꯛꯇꯔ ꯂꯩꯇꯦ ꯍꯥꯏꯕꯁꯦ, ꯁꯤꯒꯤ ꯋꯥꯈꯜꯁꯦ ꯂꯩꯔꯒ ꯑꯩꯈꯣꯏ ꯂꯥꯏꯔꯤꯛ ꯇꯝꯁꯤ꯫ ꯑꯉꯥꯡꯁꯤꯡꯗ ꯑꯩꯅ ꯍꯥꯏꯖꯅꯤꯡꯕꯁꯤ, ꯉꯁꯥꯏ ꯃꯣꯏꯅꯕꯨꯗꯤ ꯍꯥꯏꯀꯣ, ꯏꯟꯗꯤꯌꯥꯗ ꯍꯟꯅꯤꯡꯉꯛꯇ꯭ꯔꯒꯗꯤ ꯃꯦꯗꯤꯀꯦꯜ ꯅꯤꯠ ꯊꯥꯔꯁꯨ ꯌꯥꯅꯤ ꯍꯥꯏꯀꯣ꯫ ꯑꯗ ꯑꯩꯒꯤ ꯋꯥꯈꯜꯗꯗꯤ ꯍꯜꯂꯛꯁꯤ꯫ ꯑꯗꯨꯅ ꯑꯩꯈꯣꯏ ꯂꯣꯏꯅꯃꯛ ꯅꯤꯠ ꯊꯥꯕꯁꯦ ꯀꯝꯄꯜꯁꯔꯤ ꯑꯣꯏꯍꯟꯁꯤ꯫ ꯑꯩꯈꯣꯏ ꯂꯣꯏꯅꯃꯛ ꯂꯥꯏꯔꯤꯛ ꯇꯝꯃꯒ ꯃꯄꯥꯟ ꯂꯣꯏ ꯆꯠꯈꯤ ꯇꯥꯔꯗꯤ ꯏꯟꯈꯠꯂꯛꯄ ꯑꯉꯥꯡꯁꯦ ꯀꯅꯥꯅ ꯑꯃꯨꯛ ꯁꯦꯝꯒꯅꯤ? ꯅꯣꯏ ꯍꯜꯂꯛꯇꯕ ꯌꯥꯗꯦ꯫ ꯑꯗꯨꯅ ꯅꯤꯠ ꯊꯥꯕꯁꯦ ꯑꯩꯈꯣꯏꯗꯤ ꯀꯝꯄꯜꯁꯔꯤ ꯑꯣꯏꯅ ꯑꯩꯈꯣꯏ ꯂꯧꯗꯕ ꯌꯥꯗꯦ꯫ ꯑꯗꯨꯒ ꯉꯁꯥꯏꯁꯨ ꯃꯣꯏꯅ ꯐꯣꯔꯦꯟ ꯃꯦꯗꯤꯀꯦꯜ ꯒ꯭ꯔꯦꯖꯨꯋꯦꯠꯀꯤ ꯄꯩꯈꯥ ꯊꯥꯕꯒꯤ ꯐꯥꯔꯁ ꯏꯌꯔꯗꯒꯤ ꯄ꯭ꯔꯤꯄꯦꯌꯔ ꯇꯧꯒꯗꯕꯅꯤ ꯍꯥꯏꯕꯁꯦ, ꯃꯁꯤ ꯑꯩꯒꯤ ꯏꯅꯥꯎꯅꯨꯄꯤꯒꯤ ꯃꯇꯝꯗ ꯊꯣꯛꯈꯤ꯫ ꯑꯩꯒꯤ ꯏꯅꯥꯎꯅꯨꯄꯤꯁꯤ, ꯏꯇꯣꯟꯇꯣꯝꯕꯤꯁꯤ, ꯆꯩꯅꯥꯗ ꯃꯦꯗꯤꯀꯦꯜ ꯇꯝꯃꯛꯏ꯫ ꯃꯥ ꯊꯥꯔꯠ ꯏꯌꯔ ꯀꯥꯕꯗꯒꯤ ꯍꯧꯅ ꯃꯥ ꯑꯣꯟꯂꯥꯏꯟꯗ FMGꯒꯤ ꯃꯥ ꯀꯣꯆꯤꯡ ꯍꯧꯈ꯭ꯔꯦ꯫ ꯑꯗꯨꯅ ꯍꯦꯛ ꯏꯟꯗꯤꯌꯥꯗ ꯊꯣꯛꯂꯛꯑ ꯃꯇꯨꯡꯗ ꯑꯍꯥꯟꯕ ꯊꯥꯕꯗꯗꯤ ꯃꯥ ꯈꯟꯈꯤꯗꯦ, ꯑꯗꯨꯒ 6 ꯃꯟꯁ ꯃꯥ ꯀꯣꯆꯤꯡ ꯌꯥꯎꯔ ꯃꯇꯨꯡꯗ ꯊꯥꯕ ꯀꯥꯟꯗ ꯃꯥ ꯃꯦꯗꯤꯀꯦꯜ ꯁꯦꯂꯦꯛꯁꯟ ꯐꯪꯈꯤ꯫ ꯁꯣꯔꯤ, FMGꯒꯤ ꯑꯦꯛꯖꯥꯝꯁꯦ ꯃꯥ ꯀ꯭ꯋꯥꯂꯤꯐꯥꯏꯠ ꯑꯣꯏꯈꯤꯕ꯫ ꯑꯗꯨꯅ ꯑꯩꯈꯣꯏ ꯃꯦꯗꯤꯀꯦꯜ ꯂꯣꯏꯕ ꯉꯥꯏ ꯂꯩꯔꯒꯗꯤ ꯁꯤ ꯋꯥꯒꯅꯤ꯫ ꯑꯗꯨꯅ ꯋꯥꯔꯁꯨ ꯋꯥꯅ ꯇꯝꯃꯤꯉꯩ ꯃꯇꯝꯗ, ꯃꯦꯗꯤꯀꯦꯜ ꯇꯝꯃꯤꯉꯩ ꯃꯇꯝꯗ ꯑꯩꯈꯣꯏ ꯃꯁꯤ ꯄ꯭ꯔꯤꯄꯦꯔꯦꯁꯟ ꯇꯧꯒꯗꯧꯕꯅꯤ ꯍꯥꯏꯕꯁꯦ ꯑꯩ ꯊꯝꯖꯒꯦ꯫ ꯑꯗꯨꯒ ꯗꯣꯛꯇꯔ ꯑꯃ ꯑꯣꯏꯕ ꯍꯥꯏꯕꯁꯦ ꯏꯁꯣꯔꯒꯤ ꯃꯊꯪꯒ ꯗꯣꯛꯇꯔꯅꯦ꯫ ꯌꯥꯝꯅ ꯅꯣꯕꯜ ꯄ꯭ꯔꯣꯐꯦꯁꯟꯅꯦ ꯃꯥꯗꯤ꯫ ꯑꯗꯨꯕꯨ ꯍꯥꯏꯕꯁꯦ ꯊꯃꯣꯏꯗꯒꯤ ꯊꯣꯛꯂꯛꯀꯗꯧꯕ, ꯑꯄꯥꯝꯕ ꯑꯣꯏꯔꯣꯏꯗꯕ꯫ ꯗꯣꯛꯇꯔ ꯑꯣꯏꯕꯁꯦ ꯑꯩ ꯅꯨꯡꯁꯤꯕ ꯑꯣꯏꯒꯗꯧꯕ꯫ ꯗꯣꯛꯇꯔ ꯑꯣꯏꯕꯁꯦ ꯑꯩ ꯅꯨꯡꯁꯤ ꯍꯥꯏꯒꯗꯧꯕ, ꯄꯥꯝꯃꯤ ꯍꯥꯏꯕ ꯌꯥꯗꯕ꯫ ꯄꯥꯝꯃꯤ ꯍꯥꯏꯔꯒ ꯆꯠꯈꯤ ꯇꯥꯔꯒꯗꯤ ꯑꯩꯈꯣꯏ MBBSꯇ ꯂꯣꯏꯁꯤꯟꯈꯤꯕ ꯌꯥꯏꯑꯕꯀꯣ꯫ ꯅꯨꯡꯁꯤ ꯍꯥꯏꯔꯒ ꯆꯠꯈꯤ ꯇꯥꯔꯒꯗꯤ ꯑꯩꯈꯣꯏ ꯁꯨꯄꯔ ꯁ꯭ꯄꯦꯁꯤꯌꯦꯂꯤꯁ ꯑꯣꯏꯔꯛꯄ ꯌꯥꯏ ꯍꯥꯏꯕ꯫ ꯑꯗꯨꯅ ꯑꯩꯅ ꯑꯉꯥꯡꯁꯤꯡꯗ ꯍꯥꯏꯖꯅꯤꯡꯉꯤꯁꯤ, ꯗꯣꯛꯇꯔ ꯑꯣꯏꯕꯁꯤ ꯅꯨꯡꯁꯤ ꯍꯥꯏꯕꯁꯤ ꯈꯣꯡꯊꯥꯡ ꯊꯥꯡ ꯑꯩꯈꯣꯏ ꯆꯠꯀꯗꯧꯕꯅꯤ꯫ ꯑꯗꯣ ꯉꯁꯤ ꯄꯟꯕꯤꯔꯤꯕ ꯑꯩꯈꯣꯏꯒꯤ ꯀꯣꯂꯦꯖ ꯃꯌꯥꯝ ꯄꯜꯂꯤꯕ, ꯃꯥꯒꯤ ꯏꯟꯐ꯭ꯔꯥꯁ꯭ꯇ꯭ꯔꯛꯆꯔ, ꯑꯗꯩꯗꯤ ꯍꯥꯏꯔꯤꯕ ꯅꯣꯔꯝꯁ ꯃꯌꯥꯝꯁꯦ ꯑꯩꯅ ꯌꯥꯝ ꯐꯖꯅ ꯈꯪꯖꯕ ꯑꯣꯏꯗ꯭ꯔꯦ꯫ ꯑꯗꯨꯕꯨ ꯍꯧꯈꯤꯕ ꯃꯥꯔꯆ, ꯐꯦꯕ꯭ꯔꯨꯋꯥꯔꯤꯗ ꯑꯩꯅ ꯁꯨꯝ ꯌꯦꯡꯉꯛꯄꯗ, ꯏꯟꯗꯤꯌꯥꯗꯒꯤ ꯀꯣꯏꯕ ꯆꯠꯄꯗ ꯈ꯭ꯋꯥꯏꯗꯒꯤ ꯍꯣꯡꯒꯗꯧꯕ ꯀꯟꯇ꯭ꯔꯤꯁꯦ ꯀꯩ ꯂꯩꯒꯦꯅ ꯊꯤꯔꯛꯄꯗ, ꯎꯖꯕꯦꯀꯤꯁꯇꯥꯟꯒ ꯀꯖꯥꯀꯤꯁꯇꯥꯟꯒꯁꯦ ꯑꯣꯏꯔꯝꯃꯦ꯫ ꯃꯗꯨꯗ ꯍꯥꯏꯐꯦꯠ ꯀꯣꯏꯊꯣꯛꯎꯁꯦꯅ ꯆꯠꯄꯅꯤ꯫ ꯑꯩꯈꯣꯏ ꯁꯥꯔ ꯗꯥꯛꯇꯔ ꯔꯥꯀꯦꯁꯁꯨ ꯊꯦꯡꯅꯖꯔꯦ꯫ ꯑꯗꯣ ꯃꯥ ꯊꯦꯡꯅꯔꯕꯅꯤꯅ ꯀꯣꯂꯦꯖ ꯈꯔꯁꯨ ꯌꯦꯡꯉꯨꯁꯤꯗꯅ ꯑꯗꯨꯝ ꯆꯠꯂꯦ꯫ ꯐꯔꯒꯅꯥ ꯃꯦꯗꯤꯀꯦꯜ ꯀꯣꯂꯦꯖꯅ ꯃꯣꯏꯅ ꯄꯜꯂꯤꯕ ꯀꯣꯂꯦꯖꯁꯦ, ꯁꯥꯎꯊ ꯀꯖꯥꯀꯤꯁꯇꯥꯟ ꯃꯦꯗꯤꯀꯦꯜ ꯀꯣꯂꯦꯖ ꯑꯩꯈꯣꯏ ꯌꯦꯡꯉꯨꯏ꯫ ꯑꯗꯣ ꯑꯍꯥꯟꯕꯗꯗꯤ ꯎꯖꯕꯦꯛ ꯀꯖꯥꯛ ꯍꯥꯏꯔꯒ ꯑꯩꯒꯤ ꯋꯥꯈꯜꯁꯤꯗ ꯂꯝꯁꯦ ꯌꯥꯝꯅ ꯑꯟꯗꯔ ꯗꯦꯕꯂꯞ ꯀꯟꯇ꯭ꯔꯤ ꯑꯣꯏꯔꯝꯒꯗ꯭ꯔꯥ ꯁꯨꯝ ꯈꯟꯖꯩꯌꯦꯕꯀꯣ꯫ ꯑꯗꯨꯒ ꯆꯠꯂꯒꯗꯤ ꯌꯥꯝꯅ ꯏꯪ ꯆꯤꯛꯄ, ꯌꯥꯝ ꯅꯨꯡꯉꯥꯏꯕ, ꯑꯗꯨꯒ ꯃꯤꯁꯨ ꯑꯩꯒꯤ ꯃꯣꯠꯇꯗꯤ ꯑꯗꯨꯝ ꯐꯅ ꯎꯏ, ꯂꯝꯗꯣ ꯈꯔꯗꯤ ꯏꯪꯉꯤ, ꯑꯗꯨꯒ ꯄꯨꯂꯤꯁ ꯍꯥꯏꯕ ꯖꯥꯠꯁꯦ ꯑꯝꯇ ꯎꯈꯤꯗ꯭ꯔꯦ꯫ ꯑꯗꯨꯛ ꯆꯥꯎꯕ ꯑꯦꯌꯥꯔꯄꯣꯔꯠꯇꯣ, ꯑꯗꯨꯛ ꯆꯥꯎꯕ ꯀꯖꯥꯀꯤꯁꯇꯥꯟꯒꯤ ꯃꯣꯏꯒꯤ ꯀꯦꯄꯤꯇꯦꯜ ꯁ꯭ꯇꯦꯠꯇ ꯂꯩꯕ ꯃꯣꯏꯒꯤ ꯑꯦꯌꯥꯔꯄꯣꯔꯠꯁꯦ ꯄꯨꯂꯤꯁ ꯑꯃꯐꯥꯎ ꯎꯗꯦꯕ ꯑꯩ꯫ ꯄꯨꯂꯤꯁ ꯑꯃꯐꯥꯎ ꯎꯗꯦ꯫ ꯑꯗꯨꯅ ꯇꯥꯛꯄꯗꯤ ꯀ꯭ꯔꯥꯏꯝ ꯂꯩꯇꯕ ꯂꯝꯅꯤ꯫ ꯑꯗꯨꯒ ꯑꯩ ꯄꯨꯟꯁꯤꯗ ꯃꯔꯁꯤꯗꯤꯁ ꯕꯦꯟꯁꯀ ꯇꯣꯡꯉꯛꯇꯦꯕꯀꯣ, ꯇꯦꯁꯂꯥꯒꯁꯨ ꯇꯣꯡꯉꯛꯇꯦꯕ꯫ ꯎꯖꯕꯦꯀꯤꯁꯇꯥꯟꯗ ꯃꯔꯁꯤꯗꯤꯁ ꯕꯦꯟꯁꯇꯣ ꯇꯦꯛꯁꯤ ꯆꯦꯟ ꯂꯩꯔꯝꯃꯦ꯫ ꯑꯁ, ꯑꯩꯅ ꯇꯣꯡꯉꯛꯄ ꯃꯔꯁꯤꯗꯤꯁ ꯕꯦꯟꯁꯁꯦꯀꯣ, ꯑꯗꯩ ꯀꯖꯥꯀꯤꯁꯇꯥꯟꯗ ꯇꯦꯁꯂꯥꯁꯦ ꯇꯦꯛꯁꯤ ꯆꯦꯜꯂꯤ꯫ ꯏꯀꯣꯅꯣꯃꯤꯗꯤ ꯏꯟꯗꯤꯌꯥꯅ ꯑꯗꯨꯝ ꯍꯦꯜꯂꯝꯒꯅꯤ, ꯕꯠ ꯂꯝꯁꯦ ꯌꯥꯝ ꯁꯤꯁꯇꯦꯝ ꯅꯥꯏꯅ, ꯌꯥꯝ ꯏꯪꯅ ꯆꯤꯛꯅ ꯂꯩꯕ, ꯑꯗ ꯄꯣꯄꯨꯂꯦꯁꯟꯁꯨ ꯄꯨꯡꯋꯥꯡ ꯋꯥꯡꯗꯦ, ꯑꯗꯨꯒꯨꯝꯕ ꯂꯝ ꯑꯃꯅꯤ꯫ ꯑꯗꯣ ꯉꯁꯥꯏ ꯅꯨꯄꯥ ꯃꯆꯥ ꯑꯃꯁꯨ ꯍꯪꯕꯤꯈꯤ, ꯃꯦꯗꯤꯀꯦꯜ ꯈꯜꯂ ꯃꯇꯨꯡꯗ ꯑꯩ ꯀꯗꯥꯏ ꯆꯠꯀꯅꯤ ꯍꯥꯏꯕ ꯃꯣꯏ ꯃꯌꯥꯝ ꯑꯃ ꯍꯥꯏꯈ꯭ꯔꯦꯀꯣ꯫ ꯕꯠ ꯑꯩꯅ ꯍꯧꯖꯤꯛ ꯃꯦꯗꯤꯀꯦꯜ ꯊꯥꯒꯗꯕ ꯑꯉꯥꯡ ꯌꯥꯎꯔꯝ ꯇꯥꯔꯒꯗꯤ, ꯃꯊꯪ ꯆꯍꯤ ꯊꯥꯒꯦ ꯀ ꯍꯥꯏꯕ ꯑꯉꯥꯡ ꯌꯥꯎ ꯇꯥꯔꯒꯗꯤ, ꯑꯩꯅ ꯍꯥꯏꯖꯅꯤꯡꯉꯤꯁꯤ, ꯍꯟꯗꯛ ꯑꯩꯒꯤ ꯃꯄꯥꯟ ꯂꯝꯗ ꯂꯩꯕ ꯑꯉꯥꯡ ꯅꯨꯄꯤ ꯃꯆꯥ, ꯍꯥꯏꯗꯤ ꯅꯣꯟ ꯃꯅꯤꯄꯨꯔꯤ ꯍꯥꯏꯇꯥꯔꯦꯀꯣ, ꯑꯗ ꯃꯣꯏꯅ ꯃꯦꯗꯤꯀꯦꯜ ꯄ꯭ꯔꯤꯄꯦꯌꯔ ꯇꯧꯕꯁꯦ ꯍꯟꯗꯛꯀꯤ ꯀ꯭ꯋꯦꯁꯟꯁꯦ ꯈꯜꯂꯦ ꯃꯣꯏ, "ꯃꯦꯗꯥꯝ, ꯀꯩꯁꯨ ꯂꯨꯗꯦ" ꯍꯥꯏ꯫ ꯃꯣꯏꯅ ꯍꯥꯏꯕꯗ ꯇꯦꯛꯁ ꯕꯨꯛꯁꯦ ꯐꯖꯅ ꯄꯥꯕ ꯃꯇꯝꯗ ꯈꯜꯂꯣꯏꯗꯕ ꯃꯔꯝ ꯂꯩꯇꯦ ꯍꯥꯏꯕ꯫ ꯑꯗ ꯅꯣꯏꯅ ꯒꯚꯔꯟꯃꯦꯟꯠꯅ ꯄꯤꯔꯤꯕ NCERTꯒꯤ ꯇꯦꯛꯁ ꯕꯨꯛꯁꯤꯅ ꯃꯜꯂꯤꯈꯣꯏ ꯃꯦꯗꯤꯀꯦꯜ ꯈꯜꯂꯅꯤ꯫ ꯁꯤꯅ ꯑꯗꯨꯝ ꯍꯟꯅ ꯂꯩꯔꯤꯈꯣꯏ ꯑꯩꯈꯣꯏ ꯃꯦꯗꯤꯀꯦꯜ ꯁꯨꯡꯈꯟ ꯈꯜꯂꯔꯣꯏ꯫ ꯑꯗ ꯂꯥꯏꯔꯤꯛ ꯄꯥꯕꯗ ꯇꯦꯛꯁ ꯕꯨꯛ ꯐꯖꯅ ꯄꯥꯕꯤꯕ, ꯑꯗꯩꯗꯤ ꯑꯩꯈꯣꯏꯒꯤ ꯍꯧꯈꯤꯕ ꯆꯍꯤ ꯄ꯭ꯔꯤꯄꯦꯔꯦꯁꯟꯁꯦꯀꯣ, ꯍꯧꯈꯤꯕ ꯀ꯭ꯂꯥꯁ 6, 7, 8, 9ꯒꯤ ꯂꯥꯏꯔꯤꯛ, 6ꯇꯩꯅ 10 ꯐꯥꯎꯀꯤ ꯂꯥꯏꯔꯤꯛꯁꯦ ꯍꯥꯟꯅ ꯐꯖꯅ ꯔꯤꯚꯤꯖꯟ ꯆꯠꯂ ꯃꯇꯨꯡꯗ, ꯀ꯭ꯂꯥꯁ 11, 12ꯀꯤ ꯄꯣꯔꯁꯟꯁꯦ ꯑꯃꯨꯛ ꯔꯤꯚꯤꯖꯟ ꯆꯠꯂ ꯃꯇꯨꯡꯗ, ꯀꯣꯆꯤꯡꯁꯦ ꯃꯈꯜ ꯑꯅꯤ ꯊꯣꯛꯅ ꯌꯥꯎꯒꯗꯧꯕꯅꯦꯕ꯫ ꯃꯄꯥꯟ ꯂꯝꯒꯤ ꯑꯣꯖꯥꯅ ꯇꯥꯛꯄ ꯑꯃꯒ, ꯃꯅꯤꯄꯨꯔ ꯑꯣꯖꯥꯅ ꯇꯥꯛꯄ ꯑꯃꯒ, ꯁꯤꯒꯤ ꯑꯅꯤꯁꯦ ꯄꯨꯜꯂꯒ ꯑꯩꯈꯣꯏ ꯆꯠꯂꯒꯗꯤ ꯌꯥꯝꯅ ꯃꯥꯏ ꯄꯥꯛꯄꯒꯤ ꯆꯥꯟꯁꯁꯨ ꯂꯩꯒꯅꯤ꯫ ꯑꯗꯨꯒ ꯍꯧꯖꯤꯛ ꯀ꯭ꯋꯥꯂꯤꯐꯥꯏ ꯑꯣꯏꯔꯕ ꯑꯉꯥꯡꯁꯤꯡꯅ ꯆꯠꯀꯗꯣꯏꯁꯦ, ꯑꯩꯅ ꯍꯥꯏꯖꯔꯤꯁꯤ, ꯗꯣꯛꯇꯔꯁꯤ ꯌꯥꯝ ꯅꯣꯕꯜ ꯑꯣꯏꯕ ꯄ꯭ꯔꯣꯐꯦꯁꯟꯅꯤ, ꯊꯃꯣꯏꯅ ꯅꯨꯡꯁꯤꯔ ꯆꯠꯀꯗꯧꯕꯅꯤ꯫ ꯃꯅꯤꯄꯨꯔꯗ ꯑꯉꯥꯡ 500, 600ꯇꯤ ꯆꯍꯤ ꯈꯨꯗꯤꯡꯒꯤ ꯃꯦꯗꯤꯀꯦꯜ ꯇꯝꯃꯦ꯫ ꯃꯅꯤꯄꯨꯔꯗ, ꯏꯟꯗꯤꯌꯥꯗ ꯇꯝꯕꯒ ꯃꯄꯥꯟ ꯇꯝꯕꯒ ꯄꯨꯜꯂꯒ ꯃꯤꯅꯤꯃꯝ ꯑꯉꯥꯡ 600ꯇꯤ ꯇꯝꯃꯦꯕ꯫ ꯑꯗꯨꯅ ꯇꯥꯛꯄꯗꯤ ꯆꯍꯤ ꯈꯨꯗꯤꯡꯒꯤ ꯑꯉꯥꯡ 600 600ꯁꯦ ꯃꯦꯗꯤꯀꯦꯜ ꯄꯥꯁ ꯇꯧꯔ ꯊꯣꯛꯂꯛꯀꯗꯣꯏꯅꯦꯕ꯫ ꯑꯩꯈꯣꯏ ꯄꯤꯛꯈ꯭ꯔꯕ ꯃꯅꯤꯄꯨꯔꯁꯤꯗ ꯍꯣꯁꯄꯤꯇꯥꯜ 200 300 ꯂꯩꯕ ꯅꯠꯇꯦꯕꯀꯣ꯫ MBBSꯅ ꯁꯔꯨꯛꯁꯦ ꯁꯨꯝ ꯌꯥꯝꯈꯠꯂꯛ ꯇꯥꯔꯒꯗꯤ ꯄꯣꯁ ꯑꯃ ꯀꯧꯕꯗ ꯗꯣꯛꯇꯔ ꯃꯌꯥꯝ, ꯄꯣꯁ ꯑꯃ ꯀꯧꯕꯗ ꯗꯣꯛꯇꯔ 100 200 ꯑꯦꯄ꯭ꯂꯥꯏ ꯇꯧꯔꯛꯑꯦ ꯍꯥꯏꯕ꯫ ꯑꯗꯨꯅ ꯍꯧꯖꯤꯛ ꯑꯩꯈꯣꯏꯅ ꯇꯧꯔꯛꯀꯗꯣꯏꯁꯤꯗꯤ ꯂꯝꯖꯦꯟ ꯇꯥꯟꯅꯕ ꯑꯃ ꯌꯥꯎꯔꯛꯀꯗꯣꯏꯅꯦꯕ꯫ ꯑꯗꯨꯅ ꯌꯥꯔꯤꯃꯈꯩꯗꯤ ꯁꯨꯄꯔ ꯁ꯭ꯄꯦꯁꯤꯌꯦꯂꯤꯁ ꯑꯣꯏꯅꯕ ꯍꯣꯠꯅꯕꯤꯕ꯫ ꯑꯗꯨꯒ ꯍꯧꯖꯤꯛ ꯃꯅꯤꯄꯨꯔꯗ ꯃꯌꯥꯝꯅ ꯍꯥꯏꯅꯔꯤꯁꯦ, ꯈꯤꯇꯪ ꯑꯅꯥꯕ ꯈꯤꯇꯪ ꯂꯨꯔꯗꯤ ꯒꯨꯍꯥꯇꯤꯐꯥꯎ ꯆꯠꯂꯨꯕꯅ ꯐꯩ ꯍꯥꯏꯕꯁꯦ, ꯁꯤꯒꯤ ꯄꯣꯠꯁꯤꯃ ꯑꯩꯈꯣꯏꯅ ꯊꯨꯒꯥꯏꯁꯦꯕꯀꯣ꯫ ꯑꯩꯅ ꯏꯟꯈꯠꯂꯛꯄ ꯑꯉꯥꯡꯁꯤꯡꯗ ꯍꯥꯏꯅꯤꯡꯉꯤꯁꯦ, ꯑꯩꯈꯣꯏꯗꯤ ꯍꯦꯟꯅ ꯐꯕ ꯗꯣꯛꯇꯔ ꯂꯩꯇꯦ ꯍꯥꯏꯕꯁꯦ, ꯁꯤꯒꯤ ꯋꯥꯈꯜꯁꯦ ꯂꯩꯔꯒ ꯑꯩꯈꯣꯏ ꯂꯥꯏꯔꯤꯛ ꯇꯝꯁꯤ, ꯑꯗꯨꯒ ꯃꯌꯥꯝ ꯃꯥꯏ ꯄꯥꯛꯄꯁꯨ ꯑꯣꯏꯁꯤ ꯍꯥꯏꯕ ꯄꯣꯠꯁꯦ ꯊꯝꯖꯔꯒ ꯑꯩ ꯃꯇꯥꯡꯁꯤꯗ ꯂꯣꯏꯁꯤꯟꯖꯔꯒꯦ꯫ Thank you, ma'am. Salomi Irengbam, thank you so much, who is one of the most popular educator counselor in Manipur and also a team member and also a managing director of SS Career Solution. Thank you so much, ma'am, for such a motivating speech. I'm very sure that student, you know, will start to feel motivated in their career search after hearing your talks. Thank you so much.